ꯑꯩꯈꯣꯏꯅ ꯃꯅꯤꯄꯨꯔ ꯊꯥꯗꯣꯔꯛꯄ ꯑꯃꯁꯨꯡ ꯃꯐꯝ ꯑꯗꯨꯗ ꯑꯃꯨꯛ ꯍꯟꯅ ꯆꯠꯄ ꯑꯅꯤ ꯑꯁꯤꯒꯤ ꯃꯔꯛꯇ ꯂꯩꯈꯤꯕ ꯃꯇꯝ ꯑꯗꯨꯒꯤ ꯑꯀꯨꯞꯄ ꯋꯥꯔꯣꯜꯗꯤ ꯑꯃꯨꯛ ꯏꯔꯨꯕꯒꯤ ꯗꯔꯀꯥꯔ ꯑꯣꯏꯗ꯭ꯔꯦ꯫ ꯃꯇꯝ ꯑꯗꯨꯗꯤ ꯁꯨꯞꯅꯇꯒꯤ ꯆꯌꯣꯜ 10ꯗꯒꯤ 12 ꯐꯥꯎꯕꯒꯨꯝꯕꯗꯅꯤ꯫ ꯖꯣꯔꯍꯥꯠꯇ ꯊꯥ 3ꯗꯪ ꯂꯩꯕꯗꯨꯒꯤ ꯃꯍꯨꯠꯇ ꯅꯨꯃꯤꯠ 12ꯗꯃꯛ ꯃꯐꯝ ꯑꯗꯨꯗ ꯂꯩꯔꯛꯈꯤ꯫ ꯃꯇꯝ ꯑꯁꯤꯗꯤ ꯑꯩꯈꯣꯏꯒꯤ ꯄꯣꯠ ꯆꯩ ꯂꯧꯊꯣꯛꯂꯒ ꯃꯐꯝꯗ ꯊꯝꯖꯤꯟꯕ ꯂꯣꯏꯕꯇ ꯉꯥꯏꯔꯤꯕꯅꯤ꯫ ꯑꯗꯨꯕꯨ ꯁꯤꯂꯣꯡꯗꯒꯤ ꯇꯦꯂꯤꯒ꯭ꯔꯥꯝ ꯑꯃ ꯂꯥꯛꯄ ꯑꯗꯨꯅ ꯑꯩꯒꯤ ꯏꯄꯨꯔꯣꯏꯕꯕꯨ ꯕ꯭ꯔꯍ꯭ꯃꯄꯨꯇ꯭ꯔ ꯃꯄꯥꯟꯗ ꯂꯩꯕ ꯒꯧꯍꯥꯇꯤ ꯀꯧꯕ ꯃꯐꯝ ꯑꯃꯗ ꯑꯃꯨꯛ ꯆꯠꯅꯅꯕ ꯍꯨꯀꯨꯝ ꯇꯧꯔꯛꯂꯦ꯫ ꯊꯕꯛ ꯍꯥꯞꯄꯤꯔꯛꯄꯗ ꯃꯁꯤꯅꯗꯤ ꯍꯦꯟꯅ ꯐꯕ ꯑꯃ ꯑꯣꯏꯕ ꯃꯔꯝꯅ ꯃꯍꯥꯛꯁꯨ ꯑꯗꯨꯝ ꯂꯧꯔꯝꯃꯤ꯫ ꯑꯗꯨꯕꯨ ꯑꯃꯨꯛ ꯍꯟꯅ ꯈꯣꯡꯁꯥꯟꯗꯨꯅ ꯆꯠꯄ ꯑꯗꯨꯗꯤ ꯑꯋꯥꯕ ꯑꯃ ꯑꯣꯏꯔꯕꯅꯤ꯫ ꯃꯔꯝꯗꯤ ꯑꯩꯈꯣꯏꯅ ꯃꯅꯤꯄꯨꯔꯗꯒꯤ ꯂꯝ ꯂꯥꯞꯅ ꯂꯥꯛꯂꯕ ꯃꯇꯨꯡꯗ ꯑꯩꯈꯣꯏꯒꯤ ꯄꯣꯊꯥꯖꯅꯕ ꯃꯇꯝ ꯐꯪꯗ꯭ꯔꯤꯉꯩꯗꯅꯤ꯫ ꯚꯥꯔꯠꯇ ꯅꯠꯇ꯭ꯔꯕꯗꯤ ꯑꯩꯈꯣꯏꯅ ꯄꯥꯡꯊꯣꯛꯄ ꯉꯝꯂꯣꯏꯗꯕ ꯑꯉꯛꯄ ꯏꯃꯨꯡ ꯃꯅꯨꯡꯒꯤ ꯊꯕꯛꯁꯤꯡ ꯑꯗꯨ ꯑꯩꯈꯣꯏꯒꯤ ꯊꯧꯒꯅꯥꯏ ꯅꯨꯄꯥ ꯑꯗꯨꯅ ꯂꯣꯏꯊꯣꯛꯂꯝꯃꯤ꯫ ꯑꯩꯈꯣꯏꯒꯤ ꯄꯣꯠ ꯆꯩ ꯄꯨꯝꯅꯃꯛ ꯑꯃꯨꯛ ꯍꯟꯅ ꯌꯣꯝꯁꯤꯜꯂꯦ꯫ ꯑꯁꯤꯒꯨꯝꯕ ꯊꯧꯒꯅꯥꯏ ꯑꯁꯤ ꯏꯪꯂꯦꯟꯗ ꯑꯩꯈꯣꯏꯅ ꯀꯔꯤꯒꯤ ꯊꯝꯕ ꯉꯝꯗ꯭ꯔꯤꯕꯅꯣ? ꯅꯨꯡꯁꯤꯠ ꯅꯨꯡꯁꯥ ꯅꯨꯡꯉꯥꯏꯔꯕ ꯅꯣꯡꯄꯣꯛꯀꯤ ꯂꯝꯗꯝꯗꯗꯤ ꯃꯍꯥꯛꯀꯨꯝꯕꯁꯤꯡ ꯑꯁꯤ ꯏꯁꯣꯔꯅ ꯊꯥꯕꯤꯔꯛꯄꯃꯛꯅꯤ ꯍꯥꯏꯕ ꯌꯥꯏ꯫ ꯁꯥꯍꯦꯕ ꯑꯃꯒꯤ ꯃꯐꯝꯗ ꯃꯍꯥꯛꯇꯤ ꯐꯤꯔꯣꯜ ꯁꯦꯝꯖꯤꯟ ꯁꯥꯖꯤꯟꯕ ꯌꯦꯡꯁꯤꯟꯕ ꯃꯤꯅꯤ꯫ ꯐꯃꯨꯡ ꯐꯥꯅꯨꯡ ꯂꯣꯏꯁꯤꯜꯂꯤ, ꯀꯥꯁꯤꯡꯗꯣ ꯋꯥꯏ ꯁꯤꯠꯂꯤ, ꯊꯥꯎꯃꯩ ꯈꯣꯡꯎꯞꯅꯆꯤꯡꯕ ꯁꯦꯡꯗꯣꯛꯏ ꯑꯃꯁꯨꯡ ꯏꯃꯨꯡ ꯃꯅꯨꯡꯒꯤ ꯑꯀꯨꯞ ꯑꯇꯥ ꯊꯕꯛ ꯊꯅꯥ ꯄꯨꯝꯅꯃꯛ ꯃꯍꯥꯛꯀꯤ ꯗꯥꯏꯇꯅꯤ꯫ ꯑꯁꯤꯒꯨꯝꯕ ꯃꯈꯣꯏꯒꯤ ꯃꯊꯧꯗ ꯁꯣꯏꯔꯛꯂꯕ ꯑꯃꯁꯨꯡ ꯇꯦꯕꯜ ꯆꯧꯀ꯭ꯔꯤꯅꯆꯤꯡꯕ ꯆꯥꯛꯈꯨꯝꯒꯤ ꯀꯞ ꯄ꯭ꯂꯦꯠꯅꯆꯤꯡꯕ ꯄꯣꯠ ꯆꯩ ꯀꯥꯏꯍꯟ ꯈꯣꯠꯍꯟꯕ ꯌꯥꯎꯔꯕꯗꯤ ꯑꯩꯈꯣꯏꯅ ꯃꯈꯣꯏꯕꯨ ꯆꯩꯕꯤ꯫ ꯑꯩꯈꯣꯏꯒꯤ ꯁꯒꯣꯜ ꯑꯃ ꯀꯔꯤꯒꯨꯝꯕ ꯃꯈꯣꯡ ꯇꯦꯛꯂꯕ ꯐꯤꯕꯝ ꯆꯥꯗꯕ ꯑꯣꯏꯔꯛꯂꯕꯁꯨ ꯊꯧꯒꯅꯥꯏ ꯑꯗꯨꯅ ꯑꯗꯨꯃꯛ ꯊꯨꯅ ꯈꯪꯗꯣꯛꯏ꯫ ꯑꯗꯨꯒ ꯑꯃꯨꯛ ꯑꯩꯈꯣꯏꯒꯤ ꯆꯥꯛ ꯊꯣꯡꯕ ꯄꯨꯖꯥꯔꯤ ꯑꯗꯨꯅ ꯍꯥꯎꯇꯕ ꯇꯨꯀꯠꯆꯕ ꯆꯥꯛ ꯏꯟꯁꯥꯡ ꯄꯨꯔꯛꯂꯕꯁꯨ ꯅꯠꯇ꯭ꯔꯒ ꯃꯈꯟ ꯑꯗꯨ ꯁꯤꯜꯂꯕ ꯑꯃꯁꯨꯡ ꯁꯪꯒꯣꯝꯅ ꯕꯤꯟꯙꯥ ꯑꯣꯜꯂꯕꯁꯨ ꯊꯧꯒꯅꯥꯏ ꯑꯗꯨꯗ ꯋꯥꯔꯛꯄ ꯑꯣꯏꯅ ꯉꯥꯡꯕꯤ꯫ ꯍꯣꯏ, ꯑꯇꯩ ꯃꯤꯅꯥꯏꯁꯤꯡ ꯑꯗꯨꯗ ꯃꯈꯣꯏꯒꯤ ꯑꯁꯣꯏꯕ ꯑꯗꯨꯒꯤꯗꯃꯛ ꯃꯥꯅ ꯁꯟꯗꯣꯛꯅ ꯉꯥꯡ ꯁꯛꯇꯨꯅ ꯇꯥꯛꯄꯤꯔꯝꯕꯁꯨ ꯌꯥꯏ꯫ ꯃꯗꯨꯒꯤꯗꯃꯛꯇ ꯃꯍꯥꯛꯅ ꯇꯣꯂꯣꯞꯀꯤ ꯃꯊꯛꯇ ꯄꯩꯁꯥ ꯈꯔꯁꯨ ꯃꯈꯣꯏꯗꯒꯤ ꯐꯪꯕꯅꯤ꯫ ꯁꯥꯎꯔꯕ ꯃꯈꯣꯏꯒꯤ ꯃꯕꯨꯡꯉꯣ ꯃꯕꯦꯝꯃ ꯑꯅꯤ ꯑꯗꯨ ꯏꯪꯊꯍꯟꯅꯕꯒꯤꯗꯃꯛ꯫ ꯃꯍꯧꯁꯥꯅ ꯃꯍꯥꯛꯇꯤ ꯏꯃꯨꯡꯒꯤ ꯊꯕꯛ ꯊꯧꯔꯝ ꯄꯨꯕꯁꯤꯡꯒ ꯆꯥꯅ ꯆꯤꯟꯅꯅ ꯂꯩꯃꯤꯟꯅꯕꯅꯤ꯫ ꯑꯗꯨꯕꯨ ꯀꯔꯤꯒꯨꯝꯕ ꯃꯇꯝꯗ ꯃꯤꯅꯥꯏ ꯑꯃꯒ ꯑꯣꯏꯔꯦ ꯍꯦꯛꯇ ꯌꯦꯡꯊꯤꯅꯔꯛꯄ ꯌꯥꯎꯏ꯫ ꯑꯁꯨꯝꯅ ꯃꯈꯣꯏ ꯃꯁꯦꯜ ꯆꯔꯥꯡꯅꯔꯕꯗꯤ ꯈꯠꯅ ꯆꯩꯅꯕꯁꯨ ꯇꯣꯏꯔꯦ꯫ ꯑꯩꯈꯣꯏꯒꯤ ꯑꯣꯏꯅ ꯊꯧꯒꯅꯥꯏ ꯑꯅꯤ ꯂꯩꯕ ꯑꯗꯨꯁꯨ ꯑꯩꯒꯤ ꯅꯨꯄꯥꯒ ꯆꯍꯤ ꯀꯌꯥꯗꯤ ꯍꯥꯟꯅ ꯂꯩꯃꯤꯟꯅꯔꯛꯂꯕꯅꯤ꯫ ꯃꯈꯣꯏ ꯑꯅꯤꯃꯛꯇꯤ ꯌꯥꯝꯅ ꯐꯕ ꯉꯥꯛꯇꯅꯤ꯫ ꯈꯔ ꯑꯍꯜ ꯑꯣꯏꯕ ꯑꯗꯨꯅ ꯃꯍꯥꯔꯥꯖ ꯑꯃꯒꯨꯝꯅ ꯆꯤꯡꯂꯦꯝꯕꯒꯤ ꯃꯑꯣꯡ ꯂꯩꯖꯔꯕꯁꯨ꯫ ꯏꯃꯨꯡ ꯑꯗꯨꯗ ꯑꯩꯅ ꯍꯦꯛ ꯂꯥꯛꯄꯗꯗꯤ ꯃꯍꯥꯛ ꯄꯦꯟꯖꯈꯤꯗꯦ꯫ ꯄꯥꯈ꯭ꯔꯥꯒꯤ ꯌꯨꯝꯕꯥꯟ ꯑꯃꯗ ꯃꯍꯥꯛꯅ ꯏꯀꯣꯝ ꯀꯣꯝꯅ ꯇꯧꯈꯤꯕ ꯑꯁꯣꯏ ꯑꯉꯥꯝꯁꯤꯡ ꯑꯗꯨꯗꯤ ꯃꯍꯥꯛ ꯑꯗꯨꯝ ꯈꯪꯖꯔꯝꯕ ꯌꯥꯏ꯫ ꯑꯗꯨꯕꯨ ꯕꯤꯂꯥꯠꯇꯒꯤ ꯃꯦꯝ ꯁꯥꯍꯦꯕ ꯑꯃꯅ ꯌꯨꯝ ꯄꯨꯕ ꯂꯥꯛꯂꯕꯅꯤꯅ ꯑꯁꯣꯏꯕꯁꯤꯡ ꯑꯗꯨꯗꯤ ꯍꯧꯈ꯭ꯔꯕ ꯃꯇꯝꯒꯤ ꯑꯣꯏꯅ ꯑꯗꯨꯝ ꯃꯁꯥꯅ ꯃꯥꯡꯖꯈ꯭ꯔꯒꯅꯤ꯫ ꯃꯤꯁꯇꯔ ꯃꯣꯅꯤꯔꯥꯝ ꯗꯥꯁ ꯍꯥꯏꯕ ꯑꯩꯒꯤ ꯅꯨꯄꯥꯒꯤ ꯃꯔꯨꯑꯣꯏꯕ ꯏꯃꯨꯡ ꯃꯅꯨꯡꯒꯤ ꯊꯕꯛ ꯁꯤꯟꯕ ꯅꯨꯄꯥ ꯑꯗꯨꯒ ꯑꯩꯍꯥꯛꯀ ꯑꯩꯈꯣꯏ ꯑꯅꯤꯒꯤ ꯃꯔꯛꯇ ꯂꯥꯟ ꯃꯆꯥ ꯀꯌꯥ ꯊꯣꯛꯈꯤꯕꯅꯤ꯫ ꯃꯥꯒꯤ ꯑꯄꯥꯝꯕꯁꯤꯡ ꯑꯗꯨ ꯑꯩꯒꯤ ꯑꯄꯥꯝꯕ ꯅꯠꯇꯦ ꯍꯥꯏꯕꯁꯤ ꯃꯉꯣꯟꯗ ꯈꯪꯍꯟꯕ ꯉꯝꯗ꯭ꯔꯤꯉꯩꯗ꯫ ꯈꯨꯗꯝ ꯑꯣꯏꯅ ꯅꯣꯡꯃꯗꯤ ꯑꯩꯅ ꯚꯥꯔꯠꯇ ꯂꯥꯛꯄ ꯀꯨꯏꯗ꯭ꯔꯤꯉꯩꯗ ꯑꯩꯒꯤ ꯅꯨꯄꯥꯒꯤ ꯁꯦꯠꯅ ꯆꯥꯅꯕ ꯐꯤꯔꯣꯜ ꯄꯨꯝꯅꯃꯛꯇꯨ ꯀꯣꯏꯁꯟ ꯁꯟꯗꯣꯛꯇꯨꯅ ꯑꯩꯒꯤ ꯐꯤ ꯁꯦꯠꯐꯝ ꯀꯥ ꯑꯗꯨꯗ ꯊꯅꯝꯕ ꯊꯦꯡꯅꯔꯨꯔꯦ꯫ ꯑꯩꯈꯣꯏꯗ ꯀꯣꯏꯊꯣꯔꯛꯀꯗꯕ ꯃꯤ ꯈꯔꯁꯨ ꯁꯣꯏꯗꯅ ꯂꯥꯛꯂꯒꯗꯕ ꯃꯇꯝ ꯑꯗꯨꯃꯛꯇꯗ ꯅꯨꯄꯥꯒꯤ ꯐꯤ ꯃꯔꯛꯇ ꯅꯨꯄꯤꯒꯤ ꯈꯔ ꯍꯦꯛ ꯂꯩꯕ ꯑꯗꯨꯒ ꯅꯨꯄꯤꯒꯤ ꯃꯔꯛꯇ ꯅꯨꯄꯥꯒꯤ ꯍꯦꯛ ꯂꯩꯔꯝꯕ ꯑꯁꯤꯗꯤ ꯋꯥꯈꯜꯗꯗꯤ ꯌꯥꯝꯅ ꯆꯝꯅ ꯐꯖꯕ ꯑꯣꯏꯕ ꯌꯥꯏ꯫ ꯑꯗꯨꯕꯨ ꯅꯨꯄꯤꯒꯤ ꯐꯤ ꯁꯦꯠꯐꯝ ꯀꯥꯗꯗꯤ ꯌꯦꯡꯕꯗ ꯐꯖꯕ ꯂꯩꯇꯦꯡꯗꯤ ꯅꯠꯇ꯭ꯔꯦ꯫ ꯊꯧꯗꯣꯛ ꯑꯁꯤꯗ ꯃꯁꯤꯒꯤ ꯋꯥꯐꯝꯁꯦ
ꯑꯩꯒꯤ ꯊꯧꯒꯅꯥꯏ ꯑꯗꯨꯒꯤ ꯃꯐꯝꯗ ꯑꯩꯅ ꯁꯟꯗꯣꯛꯅ ꯍꯥꯏꯔꯝꯃꯤ꯫ ꯑꯗꯨꯕꯨ ꯃꯥꯒꯤ ꯃꯄꯨ ꯑꯣꯏꯔꯤꯕ ꯏꯕꯨꯡꯉꯣ ꯑꯗꯨꯒꯤ ꯐꯤꯔꯣꯜꯗꯤ ꯃꯅꯤꯡ ꯊꯪꯕ ꯃꯥꯡꯒꯣꯟ ꯅꯠꯇ꯭ꯔꯒ ꯃꯥꯒꯤ ꯐꯤ ꯁꯦꯠꯐꯝ ꯀꯥꯗꯃꯛ ꯂꯩꯒꯗꯕꯅꯤ ꯍꯥꯏꯕꯁꯤ ꯃꯉꯣꯟꯗ ꯅꯤꯡꯊꯤꯅ ꯒ꯭ꯌꯥꯟ ꯇꯥꯍꯟꯕꯗ ꯃꯇꯝ ꯈꯔꯗꯤ ꯆꯪꯂꯝꯃꯤ꯫ ꯃꯍꯥꯛꯀꯤ ꯃꯥꯏꯊꯣꯡꯗ ꯄꯦꯟꯗꯕ ꯈꯔꯗꯤ ꯎꯠꯂꯒ ꯍꯥꯏꯔꯤꯕ ꯐꯤꯔꯣꯜꯁꯤꯡ ꯑꯗꯨ ꯄꯨꯊꯣꯛꯈ꯭ꯔꯦ꯫ ꯄꯦꯟꯗꯕꯒꯤ ꯃꯔꯝꯗꯤ ꯑꯩꯅ ꯐꯖꯕ ꯃꯑꯣꯡ ꯑꯗꯨ ꯄꯥꯝꯖꯕꯗꯒꯤ ꯑꯩꯒꯤ ꯐꯤ ꯁꯦꯠꯐꯝ ꯀꯥꯗ ꯃꯈꯣꯏ ꯑꯗꯨ ꯂꯩꯇꯦꯡ ꯑꯣꯏꯅ ꯈꯟꯕ ꯌꯥꯗꯦ ꯍꯥꯏꯔꯨꯕ ꯑꯗꯨꯅꯤ꯫ ꯊꯥꯒꯠꯄꯤꯐꯝ ꯊꯣꯛꯂꯕ ꯃꯤꯁꯛ ꯑꯁꯤꯒꯤ ꯑꯐꯕ ꯒꯨꯟ ꯑꯃꯗꯤ ꯃꯍꯥꯛ ꯐꯤꯔꯣꯜ ꯌꯣꯝꯕꯗꯤ ꯑꯣꯟꯊꯣꯛꯅ ꯍꯩꯈ꯭ꯔꯦ, ꯊꯥꯒꯠꯄꯗ ꯃꯇꯤꯛ ꯆꯥꯕꯅꯤ꯫ ꯑꯩꯈꯣꯏꯅ ꯃꯅꯤꯄꯨꯔ ꯊꯥꯗꯣꯔꯛꯄ ꯃꯇꯝꯗꯁꯨ ꯃꯍꯥꯛꯅ ꯑꯩꯈꯣꯏꯒꯤ ꯄꯣꯠ ꯈꯨꯗꯤꯡꯃꯛ ꯌꯣꯝꯕꯤꯈꯤ꯫ ꯌꯥꯝꯅ ꯁꯥꯡꯅ ꯋꯥꯅ ꯂꯥꯛꯂꯒ ꯖꯣꯔꯍꯥꯠꯇ ꯊꯨꯡꯂꯕ ꯃꯇꯝꯗꯁꯨ ꯄꯣꯠ ꯈꯨꯗꯤꯡꯃꯛ ꯃꯑꯣꯡ ꯇꯥꯅ ꯅꯤꯡꯊꯤꯅ ꯑꯗꯨꯝ ꯌꯥꯎꯔꯝꯃꯤ꯫ ꯀꯔꯤ ꯑꯃꯨꯛ ꯍꯥꯏꯒꯅꯤ, ꯀꯞ ꯑꯃꯐꯥꯎ ꯀꯥꯏꯔꯝꯗꯦ꯫ ꯑꯩꯈꯣꯏ ꯑꯃꯨꯛ ꯍꯟꯅ ꯆꯠꯄ ꯇꯥꯔꯛꯄꯗꯁꯨ ꯃꯥꯅ ꯄꯣꯠꯁꯤꯡ ꯑꯗꯨ ꯑꯃꯨꯛ ꯍꯟꯅ ꯌꯣꯝꯕꯤꯈꯤ, ꯑꯗꯨꯒ ꯃꯍꯥꯛ ꯃꯁꯥꯅ ꯒꯨꯋꯥꯍꯥꯇꯤ ꯐꯥꯎꯕ ꯄꯣꯠꯁꯤꯡ ꯑꯗꯨ ꯂꯣꯏꯅꯈꯤ꯫ ꯑꯗꯨꯒ ꯑꯩꯈꯣꯏꯕꯨꯅ ꯏꯁꯥ ꯀꯣꯝꯖꯅ ꯅꯨꯃꯤꯠ ꯈꯔꯅꯤꯒꯤ ꯃꯇꯨꯡꯗ ꯅꯨꯡꯉꯥꯏꯅ ꯂꯥꯛꯄ ꯉꯝꯍꯟꯈꯤ, ꯑꯆꯧꯕ ꯄꯣꯠꯌꯣꯝꯁꯤꯡ ꯑꯗꯨ ꯌꯦꯡꯁꯤꯟꯕꯒꯤ ꯑꯋꯥꯕ ꯑꯃꯠꯇ ꯌꯥꯎꯍꯟꯗꯅ꯫ ꯑꯦꯄ꯭ꯔꯤꯜ ꯍꯧꯒꯠꯂꯛꯄꯗ ꯑꯩꯈꯣꯏ ꯒꯨꯋꯥꯍꯥꯇꯤ ꯌꯧꯔꯦ꯫ ꯅꯨꯡꯁꯥ ꯁꯥꯕꯁꯨ ꯍꯧꯔꯦ꯫ ꯑꯩꯍꯥꯛꯇꯤ ꯑꯁꯥꯕ ꯔꯤꯇꯨꯒꯤ ꯃꯇꯝꯗ ꯇꯝꯄꯥꯛ ꯂꯝꯗ ꯃꯇꯝ ꯂꯦꯟꯕꯁꯦ ꯌꯥꯝꯅ ꯀꯤꯖꯩ꯫ ꯅꯨꯡꯁꯥꯒꯤ ꯃꯩꯁꯥ ꯀꯔꯤꯅꯣ ꯍꯥꯏꯕꯗꯨ ꯃꯁꯤꯅ ꯑꯩꯉꯣꯟꯗ ꯑꯍꯥꯟꯕ ꯈꯪꯖꯕ ꯑꯣꯏꯕ ꯇꯥꯔꯝꯃꯤ꯫ ꯍꯥꯟꯅ ꯃꯅꯤꯄꯨꯔꯗ ꯑꯣꯏꯈꯤꯕ ꯀꯥꯂꯦꯟ ꯊꯥꯒꯤ ꯃꯇꯝ ꯑꯗꯨꯗꯤ ꯑꯩꯈꯣꯏꯗ ꯄꯪꯈꯥꯒꯤ ꯗꯔꯀꯥꯔ ꯁꯨꯡꯂꯩ ꯂꯩꯈꯤꯗꯕꯅꯤ ꯍꯥꯏꯕ ꯌꯥꯏ꯫ ꯈ꯭ꯋꯥꯏꯗꯒꯤ ꯁꯥꯕ ꯅꯨꯃꯤꯠꯇ ꯐꯥꯎꯕ ꯊꯔꯃꯣꯃꯤꯇꯔꯗ ꯗꯤꯒ꯭ꯔꯤ 38ꯇꯃꯛ ꯀꯥꯕꯅꯤ꯫ ꯑꯩꯈꯣꯏꯅ ꯒꯨꯋꯥꯍꯥꯇꯤꯗ ꯂꯥꯛꯄ ꯆꯌꯣꯜ ꯑꯃ ꯐꯥꯔꯛꯂꯕ ꯃꯇꯨꯡꯗ ꯑꯩꯈꯣꯏꯒꯤ ꯃꯐꯝ ꯁꯤꯜꯍꯧꯕ ꯃꯤꯁꯇꯔ ꯍꯤꯠ ꯍꯥꯏꯕꯗꯨ ꯏꯇꯣꯟ ꯐꯥꯏꯗꯨꯅ ꯌꯥꯝꯅ ꯀꯟꯅꯃꯛ ꯅꯥꯔꯦ ꯍꯥꯏꯕꯒꯤ ꯄꯥꯎ ꯑꯃ ꯃꯅꯤꯄꯨꯔꯗꯒꯤ ꯂꯥꯛꯈꯤ꯫ ꯃꯍꯥꯛꯀꯤ ꯐꯤꯚꯝꯒꯤ ꯄꯥꯎ ꯂꯥꯛꯅ ꯂꯥꯛꯅ ꯅꯣꯡꯃ ꯅꯣꯡꯃ ꯁꯨꯝ ꯍꯧꯈꯤꯕꯅ ꯀꯔꯤꯒꯨꯝꯕꯗꯁꯨ ꯈꯔ ꯐꯔꯦ ꯍꯥꯏꯔꯛꯄ, ꯀꯔꯤꯒꯨꯝꯕꯗꯅ ꯑꯃꯨꯛ ꯍꯦꯟꯖꯤꯜꯂꯦ ꯍꯥꯏꯔꯛꯄ, ꯑꯁꯤꯒꯨꯝꯕ ꯃꯑꯣꯡ ꯑꯁꯤꯅ ꯃꯍꯥꯛ ꯐꯔꯛꯂꯔꯣꯏꯗ꯭ꯔꯥ ꯍꯥꯏꯕꯒꯤ ꯑꯀꯤꯕ ꯑꯃ ꯑꯩꯈꯣꯏꯒꯤ ꯋꯥꯈꯜꯗ ꯂꯥꯛꯄ ꯍꯧꯔꯝꯃꯤ꯫ ꯅꯣꯡꯃ ꯑꯃꯨꯛ ꯊꯥꯔꯛꯄ ꯇꯦꯂꯤꯒ꯭ꯔꯥꯝ ꯑꯃꯗ ꯈꯪꯍꯜꯂꯛꯈꯤ ꯃꯗꯨꯗꯤ ꯍꯧꯈꯤꯕ ꯑꯍꯤꯡ ꯑꯗꯨꯗ ꯃꯍꯥꯛꯀꯤ ꯑꯔꯣꯏꯕ ꯑꯣꯏꯈ꯭ꯔꯦ, ꯃꯍꯥꯛ ꯂꯩꯈꯤꯗ꯭ꯔꯦ ꯍꯥꯏꯅ꯫ ꯄꯥꯎ ꯑꯗꯨ ꯇꯥꯕꯗ ꯑꯩꯈꯣꯏ ꯌꯥꯝꯅ ꯅꯨꯡꯉꯥꯏꯈꯤꯗꯦ꯫ ꯃꯍꯥꯛꯄꯨ ꯎꯖꯕ ꯃꯇꯝꯗ ꯑꯩꯈꯣꯏ ꯌꯥꯝꯅ ꯍꯔꯥꯎꯖꯈꯤꯕꯅꯤ, ꯄꯥꯝꯖꯈꯤꯕꯅꯤ, ꯑꯃꯁꯨꯡ ꯂꯥꯛꯈꯤꯕ ꯃꯇꯝꯗ ꯑꯩꯈꯣꯏ ꯏꯁꯥꯒꯤ ꯅꯨꯡꯉꯥꯏꯇꯕ ꯋꯥꯈꯜ ꯑꯗꯨꯇ ꯅꯠꯇꯅ ꯃꯍꯥꯛꯄꯨ ꯃꯐꯝ ꯑꯗꯨꯗ ꯍꯨꯟꯗꯣꯛꯂꯝꯕꯗꯁꯨ ꯑꯃꯨꯛꯀ ꯍꯦꯟꯅ ꯊꯋꯥꯏ ꯅꯨꯡꯉꯥꯏꯈꯤꯗꯦ꯫ ꯃꯁꯤꯃꯁꯨ ꯈꯪꯈꯤ ꯃꯗꯨꯗꯤ ꯃꯍꯥꯛꯅ ꯃꯐꯝ ꯑꯗꯨꯕꯨ ꯍꯩꯅꯈꯤꯗꯦ, ꯃꯕꯨꯛꯅꯤꯡꯗ ꯑꯀꯤꯕ ꯄꯣꯛꯈꯤ ꯍꯥꯏꯕꯁꯨ꯫ ꯃꯇꯥꯡ ꯑꯗꯨ ꯁꯥꯊꯤꯅ ꯅꯨꯡꯉꯥꯏꯇꯕ ꯃꯈꯜ ꯑꯃꯒꯨꯝꯕꯅꯤ꯫ ꯑꯩꯈꯣꯏ ꯑꯃꯨꯛ ꯃꯅꯤꯄꯨꯔꯗ ꯍꯟꯕꯒꯤ ꯋꯥꯐꯝ ꯂꯥꯛꯀꯅꯤ ꯍꯥꯏꯕꯁꯨ ꯑꯩ ꯈꯪꯂꯦ꯫ ꯂꯥꯛꯄ ꯃꯇꯝꯗ ꯄꯨꯛꯅꯤꯡ ꯅꯨꯡꯉꯥꯏꯈꯤꯗꯕ ꯑꯗꯨꯒꯤ ꯃꯇꯧꯒꯨꯝꯅ ꯍꯧꯖꯤꯛ ꯑꯃꯨꯛ ꯍꯟꯅ ꯆꯠꯄꯁꯨ ꯄꯥꯝꯗ꯭ꯔꯦ꯫ ꯑꯩꯒꯤ ꯄꯨꯛꯅꯤꯡꯗ ꯀꯔꯤꯒꯤ ꯑꯃꯨꯛ ꯍꯟꯅꯤꯡꯗꯕꯒꯤ ꯋꯥꯈꯜ ꯂꯥꯛꯈ꯭ꯔꯤꯕꯅꯣ ꯍꯥꯏꯕꯗꯨ ꯑꯩ ꯍꯥꯏꯕ ꯉꯝꯗꯦ꯫ ꯈꯣꯡꯆꯠ ꯑꯗꯨꯁꯨ ꯑꯗꯨꯛꯀꯤ ꯃꯇꯤꯛ ꯁꯥꯡꯈ꯭ꯔꯦ, ꯑꯗꯨꯒ ꯃꯇꯝ ꯑꯗꯨꯁꯨ ꯆꯍꯤꯒꯤ ꯑꯣꯏꯅ ꯌꯥꯝꯅ ꯁꯥꯒꯠꯂꯛꯄ, ꯈꯥꯡꯕꯗ ꯋꯥꯅꯕ ꯃꯇꯝꯅꯤ꯫ ꯄꯨꯝꯅꯃꯛ ꯑꯗꯨꯒꯤ ꯃꯊꯛꯇ ꯑꯩꯈꯣꯏꯅ ꯍꯥꯟꯅꯗꯒꯤ ꯁꯛꯈꯪꯅꯕ ꯆꯥꯟꯅꯕ ꯃꯤꯁꯛ ꯑꯃ ꯌꯨꯝ ꯑꯗꯨꯗ ꯁꯤꯈꯤꯕꯇꯁꯨ ꯉꯥꯏꯔꯤꯕꯅꯤꯅ ꯑꯩꯈꯣꯏꯅ ꯑꯃꯨꯛ ꯍꯟꯅ ꯆꯠꯂꯨꯕ ꯃꯇꯝꯗ ꯍꯥꯟꯅ ꯊꯅꯝꯕ ꯄꯣꯠꯁꯤꯡꯒ ꯃꯥꯟꯅꯗꯕ ꯃꯥꯒꯤ ꯃꯄꯣꯠ ꯃꯆꯩ ꯉꯥꯛꯇ ꯂꯩꯔꯝꯒꯅꯤꯀꯣ ꯍꯥꯏꯕ ꯋꯥꯈꯜ ꯑꯁꯤꯃꯁꯨꯅꯤ꯫ ꯑꯣꯏꯕꯁꯨ ꯌꯥꯏ ꯊꯣꯛꯂꯒꯗꯕ ꯄꯨꯝꯅꯃꯛ ꯑꯁꯤ ꯃꯥꯡꯖꯧꯅꯅ ꯈꯪꯅꯕ ꯈꯨꯗꯝ ꯑꯣꯏꯅ ꯑꯩꯒꯤ ꯄꯨꯛꯅꯤꯡꯗ ꯃꯁꯦꯟ ꯃꯔꯥꯡ ꯐꯠꯇꯕ ꯊꯧꯗꯣꯛ ꯑꯃ ꯊꯣꯛꯂꯕ ꯌꯥꯕꯒꯤ ꯋꯥꯈꯜꯅ ꯄꯤꯛ ꯊꯜꯂꯝꯃꯤ꯫ ꯑꯗꯨꯝ ꯑꯣꯏꯅꯃꯛ ꯑꯩꯈꯣꯏꯅ ꯃꯐꯝ ꯑꯗꯨꯗ ꯑꯃꯨꯛ ꯍꯟꯕꯒꯤ ꯋꯥꯐꯝ ꯑꯁꯤꯃꯗꯤ ꯇꯉꯥꯏ ꯐꯗꯕ ꯑꯣꯏꯅ ꯑꯗꯨꯝ ꯊꯣꯛꯂꯦ꯫ ꯃꯤꯁꯇꯔ ꯍꯤꯠ ꯁꯤꯈꯤꯕꯒꯤ ꯄꯥꯎ ꯇꯥꯈꯤꯕ ꯄꯨꯡ 24ꯒꯤ ꯃꯅꯨꯡꯗ ꯃꯅꯤꯄꯨꯔꯕꯨ ꯑꯃꯨꯛ ꯍꯟꯅ ꯑꯩꯒꯤ ꯏꯄꯨꯔꯣꯏꯕꯗ ꯄꯤꯔꯦ ꯍꯥꯏꯕꯒꯤ ꯆꯤꯊꯤ ꯑꯃ ꯂꯥꯛꯂꯝꯃꯤ꯫ ꯆꯤꯊꯤ ꯑꯗꯨ ꯄꯥꯅ ꯄꯥꯅ ꯃꯥꯒꯤ ꯃꯥꯏꯊꯣꯡ ꯃꯀꯥ ꯂꯥꯝꯈꯤꯕ
amasung mahakna nungsijaba lamdam aduda amuk hanna chatpagi mapukningda khaurangba pokpado aina ujaba phangki adubu ainadi mahakpu mafam aduda chathanningskhide haibadumadi mahaki mafamda haidokpa ngamkhidrabani aina mafam aduda amuk hanna chatpa pamjakhidabagi maramsing adudi angangi wakhalgumbani aduga asimasu khalame madudi amuk hanna chatpagi matangda aingonda leikhiba akiba amasung amambada thajabagi wakhalsing adubudi aigi puroibana kari subhab tabiroi haina asumna sithi adu puraduna mana aigi nakta laktuna aikhoi karam lepsige hoi haisira mai haisira haina hanglaraba matam aduda aina haiki pirakpa adumak lobana phareda lam chatpagi chunaba matam hendoraklaba nungsasu hakchang sokna kanna saraklaba matam moibadagi ipuroibana magi Manipur khongchata sida aibudi Shillongda thambiramlaga October thada lakhange haina magi mabukningda lepki handakamuk Manipurda hanba khongchat asigidamak tawgadaba kaya aina thorang tawjaba sin langjaba matam aduda ai thamoi ase awaba wakhalna pik thankhibani haifam khangdaba akiba mana aina tawriba pumnamak ado namthaduna leibagum tawki ehak ipuroibabu bidai tawrame mahak thawai nungaitana Shillongda ibu thamamlaga chatkhiba matam maduda nomagi sum mahaki pau taraga aigi langtaknabadi khak hanthaba leiramde mahakna tawriba tawba yaba thabakki awaba sing ado aingonda loina liraklami kitmutkar kauba magi minai adu natana minai khudingmak asaba matam aduga mari leinana masa ngamnaraktaba laihona chingba tawbagi pau tai amasung makhoi pumnamak aigi puroibaga loinana chatpa taba amadi masagi chak thongjabata natana numit khudingi sagol seba amasung pija pithak tawba asida sunatana makoina pallu mafamda tangai phadana chokri table amuk lauthokpa aduga mathange ayukta amuk khongsandringaida pumnamak sem saba asina chingba kaya mayokna khibagi pau takhibane isorgi thaujana mahakti masana ba yekpa thokhide awaba haplamba yabadu matam aduda mahaki atai thabak tawbiba yaba ihakso maga chatminna khidre mamai thangdadi mahak asoy angam yaudana Manipuri yaure haibagi pau tabada ihak yamna haraujaki mahak ahanbada yamna mabukning nungairamgani haibasi ai khande maramdi mahak masa mathantanina matam adu phawbadi regiment ki sifai sing ado chin hills ta leikhi aduga simasu hainai madudi makoi sing ado halaklaga ayambadi Shillongda thammagani aduga kangbu amatamak langthabalda lehogani haina ikhoigi residency adusu aikhoina thadoklamlaba matungdagidi kananasu cheksinna tawbiramdre leigasu isa chalamdre haina aigi puroibana wakat chakhibani Mr. Hitna naringaigi matam amasung mahakna sikhraba matungda aigi puroibana amuk halakpagi ahangma matam adudadi minai pumnamak suti laukhiduna leiramle asumna thabak pumnamak amuk khana mawong tanaba hotnabada amuk khana tawgadaba kaya marum leikhi sikhraba nupa adugi mapot machai leiba ka pumnamak thonglon sinduna leirami amasung pot chai singado amuk khana Kolkata da aigi puroibana thakinaba hotnabada matam khara amuk changlame matam maduda ai sai thanta matam lenthok jaduna nungai jarame ahanbada ithanta ngai bagi ichik pamong adu suphakre yamabasu yamdrabasu mafam aduda leiminaramba singa marup sanare Shillong haibasi Khasya chingda tumpakna leijaba fajaraba mafam amasung mayamna chanafam lamdam macha amani usan pambi singi marakta leiriba ising chaibina marang kairaba amasung
Chingjaugi akanba isel kaya leiba mafam amasune. Mafam asigi aying asadi chahi chuppada hakchang pharaba makhal amane. Sagol tongba gari thobade adum yare. Bharat ki atai chingda leiba mafam kayadagi yamnamak hena phaba natrabasu. Aikhoigi punsi se mafam adudadi yamna nungai. Ka hena nungai thokpa natrabasu chap chana adum nungai raba mafam amane. Marup mapang aphaba kharaga loinana aihak nungai raba matam kharadi mafam aduda lelei. Adubo onthokpane. Makhoi ayamba sing ado amuk khana uba phangani haibase aihak asa tawruba ngamdre. Asumna aina mafam aduda leirakpa amasung Silonggi ningsingba sing kaya adubudi aigi nungaijadaba wakhal amadi awabagi machuna adum sangjinkre. Numit kharanidi mafam aduda harauna matam lenkhrabasu. Mioiba kayana taibang pala sida lakpa amasung chatkibagi ahomba kaya leibagom haujikti mafam adugi ayamba mawongsu hongkhre. Adum oinamak Silonggi ching adudi hanagi adugumna adum leptuna leiri. Mahusagi maithongdi matawasigumna khak hongba leiroi. Mahaki Singh ichel macha machana loki chingjau marakta chikna murum murum sona chengani. Amasung salamba leirang kayana ken khrabasu anouba kaya salakani. Asum tawna chalibani aikhoigi prithvi asida. Chahi chanigi mamangdasu taibang pala sida kaya mahinglami. Kaya kaya nungsinaki, kaya kaya wanaki, kaya kaya nasinaki. Ngasina aikhoi amuk hingleba. Adubo aikhoigi matam loirabada aikhoigi ithau pangthoklabada atopa kaya ama lakani aikhoigi phamsindanaba. Asumna leikhini taibang palase amuk hana sinadaba awana amamuk leitraba matam ama laktriba phawbadi. Matam adudadi haukraba pumnamak matam chuppagi oina adum haukragani.